ꯏꯆꯥꯁꯤꯡꯕꯨ ꯑꯍꯥꯟꯕꯃꯛꯇꯗ ꯏꯀꯣꯛꯅꯅ ꯈꯨꯔꯨꯝꯖꯔꯤ꯫ ꯉꯁꯤꯁꯨ ꯃꯌꯥꯝꯅ ꯈ꯭ꯋꯥꯏꯗꯒꯤ ꯄꯥꯝꯅ ꯉꯥꯏꯖꯔꯛꯄ ꯊꯕꯛ, UPSCꯅ ꯀꯟꯗꯛ ꯇꯧꯕ CAPF assistant ꯀꯃꯥꯟꯗꯦꯟꯠꯀꯤ ꯄꯣꯁ ꯚꯦꯀꯦꯟꯁꯤ 2024ꯒꯤ ꯃꯌꯥꯝ ꯀꯧꯔꯦꯀꯣ꯫ ꯍꯥꯏꯔꯤꯕ ꯄꯣꯁ ꯚꯦꯀꯦꯟꯁꯤ ꯑꯁꯤ ꯑꯣꯜ ꯏꯟꯗꯤꯌꯥꯒꯤ ꯑꯣꯏꯅ 506 ꯚꯦꯀꯦꯟꯁꯤ ꯀꯧꯔꯤ꯫ ꯁꯤꯒꯤ ꯊꯕꯛ ꯑꯁꯤ ꯑꯦꯛꯖꯥꯝ ꯁꯦꯟꯇꯔ ꯏꯝꯐꯥꯜꯗ ꯇꯥꯒꯅꯤꯀꯣ꯫ ꯑꯗꯨꯅ ꯃꯌꯥꯝ ꯏꯂꯤꯖꯤꯕꯜ ꯑꯣꯏꯕ, ꯒ꯭ꯔꯦꯖꯨꯑꯦꯁꯟ ꯂꯣꯏꯔꯕ ꯏꯆꯤꯜ ꯏꯅꯥꯎꯁꯤꯡ, ꯃꯦꯜ ꯑꯃꯗꯤ ꯐꯤꯃꯦꯜꯁꯤꯡ ꯂꯣꯏꯅ ꯑꯦꯄ꯭ꯂꯥꯏ ꯇꯧꯕ ꯌꯥꯒꯅꯤꯀꯣ꯫ ꯁꯤꯗ ꯀꯧꯔꯤꯕ ꯑꯦꯁꯤꯁꯇꯦꯟꯠ ꯀꯃꯥꯟꯗꯦꯟꯠꯀꯤ ꯄꯣꯁ ꯑꯁꯤ CISF, ITBP, CRPFꯅꯆꯤꯡꯕ ꯗꯤꯐ꯭ꯔꯦꯟ central arm police ꯐꯣꯔꯁꯀꯤ ꯗꯤꯄꯥꯔꯠꯃꯦꯟꯠꯁꯤꯡꯗ assistant commandant ꯑꯣꯏꯅ ꯂꯩꯗꯣꯏꯅꯤꯀꯣ꯫ ꯁꯦꯂꯔꯤꯁꯨ ꯌꯥꯝꯅ ꯆꯥꯎꯏ꯫ ꯃꯥꯒꯤ ꯁꯦꯂꯦꯛꯁꯟ ꯄ꯭ꯔꯣꯁꯦꯁ, ꯑꯦꯖ ꯂꯤꯃꯤꯠ, ꯑꯦꯛꯖꯥꯝ ꯄꯦꯇꯔꯟ, ꯑꯗꯨꯒ ꯃꯥꯒꯤ ꯑꯦꯛꯖꯥꯝꯁꯤꯒꯤ ꯀꯠ ꯑꯣꯐ, ꯁꯦꯂꯔꯤ ꯀꯌꯥꯝ ꯆꯥꯎꯕꯅꯤ ꯍꯥꯏꯕꯅꯆꯤꯡꯕ ꯃꯌꯥꯝꯗꯣ ꯂꯣꯏꯅ ꯈꯪꯍꯟꯖꯒꯦ꯫ ꯐꯤꯖꯤꯀꯦꯜ ꯃꯦꯖꯔꯃꯦꯟ ꯇꯦꯁ, ꯑꯗꯨꯒ ꯐꯤꯖꯤꯀꯦꯜ ꯂꯝꯖꯦꯟꯅꯆꯤꯡꯕ ꯂꯣꯏꯅ ꯃꯌꯥꯝꯗ ꯍꯥꯏꯖꯒꯦ꯫ ꯑꯗꯨꯒ ꯁꯤꯒꯤ ꯑꯦꯛꯖꯥꯝꯁꯤꯒꯤ ꯂꯥꯁ ꯗꯦꯠ ꯑꯁꯤ 14 ꯃꯦꯗ ꯑꯣꯏꯒꯅꯤꯀꯣ꯫ ꯑꯗꯨꯒ ꯑꯦꯛꯖꯥꯝꯁꯤꯅ 4 ꯑꯥꯒꯁꯇ ꯀꯟꯗꯛ ꯇꯧꯒꯅꯤ꯫ ꯑꯗꯨꯅ ꯃꯌꯥꯝ ꯗꯤꯇꯦꯜ ꯑꯦꯛꯁꯄ꯭ꯂꯦꯅꯦꯁꯟꯁꯤꯡ ꯂꯣꯏꯅ ꯇꯧꯖꯔꯛꯑꯒꯦ꯫ ꯃꯌꯥꯝꯅ ꯆꯦꯅꯦꯜ ꯑꯁꯤ ꯅꯧꯅ ꯊꯦꯡꯅꯕꯤꯕ ꯑꯣꯏꯔꯗꯤ ꯁꯕꯁꯀ꯭ꯔꯥꯏꯕ, ꯁꯤꯌꯔ ꯑꯃꯗꯤ ꯂꯥꯏꯛ ꯇꯧꯁꯤꯟꯕꯤꯔꯝꯃꯨ꯫ ꯁꯤꯒꯤ UPSCꯅ ꯀꯟꯗꯛ ꯇꯧꯕ ꯑꯦꯁꯤꯁꯇꯦꯟꯠ ꯀꯃꯥꯟꯗꯦꯟꯠꯀꯤ 2024ꯒꯤ ꯑꯦꯄ꯭ꯂꯤꯀꯦꯁꯟ ꯁ꯭ꯇꯥꯔꯇꯤꯡ ꯑꯁꯤ ꯑꯦꯄ꯭ꯔꯤꯜ ꯗꯦꯠ 24ꯗꯒꯤ ꯍꯧꯔꯦꯀꯣ꯫ ꯑꯗꯨꯒ ꯂꯥꯁ ꯗꯦꯠ ꯑꯁꯤ 14 ꯃꯦꯗ ꯑꯣꯏꯒꯅꯤ꯫ ꯑꯗꯨꯒ ꯑꯩꯈꯣꯏꯅ ꯐꯣꯔꯝꯁꯦ ꯊꯥꯖꯤꯟꯈꯤꯕ ꯃꯇꯝꯗ ꯁꯣꯏꯈꯤꯕ ꯂꯥꯟꯈꯤꯕ ꯌꯥꯎꯔꯒꯗꯤ ꯀꯔꯦꯛꯁꯟ ꯇꯧꯕꯒꯤ ꯋꯤꯟꯗꯣꯁꯤ ꯃꯦ 17ꯗꯒꯤ ꯍꯧꯔꯒ ꯃꯦ 23 ꯐꯥꯎ ꯑꯣꯏꯒꯅꯤꯀꯣ꯫ ꯑꯗꯨꯕꯨ ꯃꯌꯥꯝ ꯑꯩꯈꯣꯏꯅ ꯗꯦꯠ ꯑꯣꯐ ꯕꯥꯔꯊ ꯃꯦꯟꯕ ꯃꯇꯝꯗ ꯀ꯭ꯂꯥꯁ 10 ꯅꯠꯇ꯭ꯔꯒ 12 ꯄꯥꯁꯀꯤ ꯁꯥꯔꯇꯤꯐꯤꯀꯦꯠꯇ ꯂꯩꯕ ꯗꯦꯠ ꯑꯣꯐ ꯕꯥꯔꯊꯇꯣ ꯆꯞ ꯆꯥꯅ ꯃꯦꯟꯕꯤꯌꯨꯀꯣ꯫ ꯗꯦꯠ ꯑꯣꯐ ꯕꯥꯔꯊꯁꯦ ꯀꯔꯦꯛꯁꯟ ꯋꯤꯟꯗꯣꯗ ꯁꯦꯝꯗꯣꯛꯄ ꯌꯥꯗꯦꯀꯣ꯫ ꯑꯗꯨꯒ ꯃꯌꯥꯝ ꯑꯦꯖ ꯂꯤꯃꯤꯠ ꯑꯁꯤ 20ꯗꯩꯅ 25 ꯌꯔꯁ ꯐꯥꯎ ꯑꯣꯏꯒꯅꯤ꯫ ꯑꯗꯨꯕꯨ OBCꯒꯤ ꯑꯣꯏꯅ 3 ꯌꯔꯁꯀꯤ ꯔꯤꯂꯦꯛꯁꯦꯁꯟ ꯐꯪꯒꯅꯤ꯫ SC, STꯒꯤ ꯑꯣꯏꯅ 5 ꯌꯔꯁꯀꯤ ꯔꯤꯂꯦꯛꯁꯦꯁꯟ ꯐꯪꯒꯅꯤꯀꯣ꯫ ꯑꯦꯛꯁ ꯁꯔꯚꯤꯁꯃꯦꯟ ꯅꯠꯇ꯭ꯔꯒꯅ ꯁꯦꯟꯇ꯭ꯔꯦꯜꯒꯤ ꯒꯣꯔꯃꯦꯟ ꯁꯔꯚꯦꯟ ꯑꯣꯏꯕ ꯊꯕꯛ ꯇꯧꯔꯕ ꯏꯆꯤꯜ ꯏꯅꯥꯎꯁꯤꯡꯒꯤ ꯑꯣꯏꯅꯗꯤ 5 ꯌꯔꯁꯀꯤ ꯔꯤꯂꯦꯛꯁꯦꯁꯟ ꯐꯪꯒꯅꯤꯀꯣ꯫ ꯑꯗꯨꯒ ꯃꯥꯒꯤ ꯀ꯭ꯋꯥꯂꯤꯐꯤꯀꯦꯁꯟꯁꯤ ꯒ꯭ꯔꯦꯖꯨꯑꯦꯁꯟ ꯂꯣꯏꯔꯗꯤ ꯌꯥꯔꯦ꯫ ꯁꯤꯗ ꯑꯥꯔꯠꯁ ꯑꯣꯏꯒꯦꯔꯥ, ꯁꯥꯏꯟꯁ ꯑꯣꯏꯒꯦꯔꯥ, ꯀꯃꯔꯁ ꯑꯣꯏꯒꯦꯔꯥ ꯂꯣꯏꯅ ꯌꯥꯏꯀꯣ꯫ ꯕꯦꯆꯦꯂꯔ ꯗꯤꯒ꯭ꯔꯤꯕꯨ ꯂꯣꯏꯔꯒꯗꯤ ꯌꯥꯔꯅꯤ꯫ ꯑꯗꯨꯒ ꯃꯥꯒꯤ ꯐꯤꯖꯤꯀꯦꯜ ꯑꯃꯗꯤ ꯃꯦꯗꯤꯀꯦꯜꯒꯤ ꯃꯇꯥꯡꯗꯁꯨ ꯂꯣꯏꯅ ꯍꯥꯏꯖꯔꯛꯀꯦꯀꯣ꯫ ꯃꯥꯒꯤ ꯁꯦꯂꯦꯛꯁꯟ ꯄ꯭ꯔꯣꯁꯦꯁꯁꯤ ꯑꯍꯥꯟꯕꯗ ꯔꯤꯇꯟ ꯑꯦꯛꯖꯥꯃꯤꯅꯦꯁꯟ ꯇꯧꯒꯅꯤ꯫ ꯔꯤꯇꯟ ꯑꯦꯛꯖꯥꯃꯤꯅꯦꯁꯟꯁꯤ ꯑꯣꯕꯖꯦꯛꯇꯤꯚ ꯇꯥꯏꯞ ꯄꯦꯟ ꯑꯦꯟ ꯄꯦꯄꯔ ꯃꯣꯗꯇ ꯇꯧꯒꯅꯤꯀꯣ꯫ ꯀ꯭ꯋꯦꯁꯆꯟ ꯄꯦꯄꯔ ꯄ꯭ꯔꯤꯟꯇꯦꯗ ꯃꯦꯇꯔꯤꯌꯦꯜ ꯑꯣꯏꯅ ꯄꯤꯔꯛꯄꯗꯣ ꯑꯗꯨꯃꯥꯏꯅ ꯄꯤꯔꯛꯀꯅꯤꯀꯣ꯫ ꯑꯗꯨꯒ ꯑꯩꯈꯣꯏꯅ ꯗꯥꯔꯀꯟ ꯇꯧꯔꯒ ꯑꯣꯕꯖꯦꯛꯇꯤꯚ ꯇꯥꯏꯞ ꯀ꯭ꯋꯦꯁꯆꯟꯗ ꯑꯦꯛꯖꯥꯝꯁꯦ ꯊꯥꯒꯗꯕꯅꯤ꯫ 1 ꯗꯦꯒꯤ ꯑꯦꯛꯖꯥꯝꯅꯤꯀꯣ꯫ ꯁꯤꯒꯤ ꯑꯦꯛꯖꯥꯝꯁꯤꯗ ꯄꯦꯄꯔ 1 ꯑꯃꯗꯤ ꯄꯦꯄꯔ 2 ꯈꯥꯏꯗꯣꯛꯀꯅꯤ꯫ ꯄꯦꯄꯔ 1ꯁꯤꯅ ꯑꯣꯕꯖꯦꯛꯇꯤꯚ ꯇꯥꯏꯞꯅꯤ, ꯄꯦꯄꯔ 2ꯁꯤꯅ ꯗꯤꯁꯀ꯭ꯔꯤꯞꯇꯤꯚ ꯇꯥꯏꯞꯅꯤꯀꯣ꯫ ꯗꯤꯁꯀ꯭ꯔꯤꯞꯇꯤꯚ ꯇꯥꯏꯞꯁꯤꯗ ꯃꯌꯥꯝ ꯑꯦꯁꯦꯅꯆꯤꯡꯕ, ꯑꯦꯁꯦꯒꯨꯝꯕ, ꯄ꯭ꯔꯤꯁꯤꯁ ꯔꯥꯏꯇꯤꯡꯒꯨꯝꯕ, ꯀꯝꯄ꯭ꯔꯤꯍꯦꯟꯁꯟꯒꯨꯝꯕ ꯇꯧꯒꯅꯤꯀꯣ꯫ ꯑꯁꯤ ꯂꯣꯏꯔ ꯃꯇꯨꯡꯗ ꯐꯤꯖꯤꯀꯦꯜ ꯏꯐꯤꯁꯤꯌꯦꯟꯁꯤ ꯇꯦꯁ ꯑꯃꯗꯤ ꯐꯤꯖꯤꯀꯦꯜ ꯃꯦꯖꯔꯃꯦꯟ ꯇꯦꯁ ꯇꯧꯒꯅꯤꯀꯣ꯫ ꯍꯥꯏꯠ, ꯆꯦꯁ ꯃꯦꯖꯔꯃꯦꯟ ꯇꯧꯒꯅꯤ꯫ ꯑꯗꯨꯒ ꯔꯦꯁꯤꯡꯅꯆꯤꯡꯕ, ꯂꯝꯖꯦꯟꯅꯆꯤꯡꯕ, ꯍꯥꯏ ꯖꯝ, ꯂꯣꯡ ꯖꯝꯅꯆꯤꯡꯕ ꯇꯧꯒꯅꯤꯀꯣ꯫ ꯁꯤ ꯂꯣꯏꯔ ꯃꯇꯨꯡꯗ ꯂꯥꯁꯀꯤ ꯔꯥꯎꯟꯁꯤ ꯄꯔꯁꯣꯅꯦꯂꯤꯇꯤ ꯇꯦꯁ ꯅꯠꯇ꯭ꯔꯒꯅ ꯄꯔꯁꯣꯅꯦꯜ ꯏꯟꯇꯔꯚ꯭ꯌꯨꯅꯤꯀꯣ꯫ ꯁꯤꯗ ꯇꯧꯗꯣꯏꯁꯤ ꯃꯌꯥꯝ ꯄꯔꯁꯣꯅꯦꯜ ꯏꯟꯇꯔꯚ꯭ꯌꯨ ꯈꯛꯇꯅꯤꯀꯣ꯫ SSB interview 5 ꯗꯦꯖꯀꯤ ꯇꯧꯕꯗꯣ ꯑꯗꯨꯃꯥꯏꯅ ꯇꯧꯔꯣꯏ, ꯄꯔꯁꯣꯅꯦꯜ ꯏꯟꯇꯔꯚ꯭ꯌꯨ ꯈꯛꯇꯅꯤꯀꯣ꯫ ꯑꯗꯨꯒ ꯃꯥꯒꯤ ꯍꯥꯏꯠ ꯀ꯭ꯔꯥꯏꯇꯦꯔꯤꯌꯥ ꯍꯥꯏꯕ ꯇꯥꯔꯦ, ꯃꯦꯜꯒꯤ ꯑꯣꯏꯅ 165 ꯁꯦꯟꯇꯤꯃꯤꯇꯔꯁꯤꯅ ꯃꯤꯅꯤꯃꯝ ꯑꯣꯏꯒꯅꯤ, ꯐꯤꯃꯦꯜꯒꯤꯅ 157 ꯁꯦꯟꯇꯤꯃꯤꯇꯔꯁꯤꯅ ꯃꯤꯅꯤꯃꯝ ꯑꯣꯏꯒꯅꯤꯀꯣ꯫ ꯃꯥ UPSC assistant ꯀꯃꯥꯟꯗꯦꯟꯒꯤ ꯁꯦꯂꯔꯤꯁꯤ ꯌꯥꯝꯅ ꯆꯥꯎꯏꯀꯣ꯫ ꯑꯦꯁꯤꯁꯇꯦꯟ ꯀꯃꯥꯟꯗꯦꯟ ꯑꯣꯏꯅ ꯈꯟꯕ ꯃꯇꯝꯗ ꯕꯦꯁꯤꯛ ꯄꯦ ꯑꯁꯤ 56,100ꯇꯒꯤ ꯍꯧꯔꯒ 1,77,500 ꯐꯥꯎꯒꯤ ꯆꯥꯡꯁꯤ ꯑꯣꯏꯒꯅꯤꯀꯣ꯫ ꯁꯤꯗ ꯃꯥꯒꯤ ꯑꯦꯂꯥꯋꯦꯟꯁ ꯍꯥꯞꯄꯛꯈꯤꯒꯅꯤꯀꯣ꯫ ꯑꯦꯂꯥꯋꯦꯟꯁꯇ house rent allowance, clinical allowance, special duty allowance, transport allowance, dearness ꯑꯦꯂꯥꯋꯦꯟꯁꯁꯤꯡꯁꯦ ꯍꯥꯞꯆꯤꯜꯂꯕ ꯃꯇꯝꯗꯗꯤ ꯃꯌꯥꯝ ꯊꯕꯛꯁꯦ ꯍꯦꯛ ꯖꯣꯏꯟ ꯇꯧꯕ ꯃꯇꯝꯗ ꯐꯪꯗꯣꯏꯁꯤ 1 ꯂꯥꯈꯀꯤ ꯑꯦꯔꯥꯎꯟꯗ ꯁ꯭ꯇꯥꯔꯇꯤꯡ ꯑꯗꯨꯝ ꯍꯧꯔꯅꯤꯀꯣ꯫ ꯁꯦꯂꯔꯤ ꯌꯥꯝꯅ ꯆꯥꯎꯕ ꯊꯕꯛꯅꯤꯀꯣ꯫ ꯑꯦꯁꯤꯁꯇꯦꯟ ꯀꯃꯥꯟꯗꯦꯟ ꯄꯣꯁꯇꯨ ꯌꯥꯝꯅ ꯆꯥꯎꯕ, ꯌꯥꯝꯅ ꯔꯦꯁꯄꯦꯛꯇꯦꯕꯜ ꯑꯣꯏꯕ ꯖꯣꯕꯅꯦ꯫ ꯑꯩꯈꯣꯏꯅ ꯐꯣꯝꯁꯦ ꯊꯥꯒꯠꯄ ꯃꯇꯝꯗ, ꯐꯣꯇꯣ ꯊꯥꯒꯠꯄ ꯃꯇꯝꯗ ꯌꯥꯝꯅ ꯆꯦꯛꯁꯤꯟꯒꯗꯕ ꯈꯔ ꯌꯥꯎꯔꯤꯀꯣ꯫ ꯑꯩꯈꯣꯏꯅ ꯐꯣꯇꯣꯁꯦ ꯊꯥꯒꯠꯄ ꯃꯇꯝꯗ ꯐꯣꯇꯣꯁꯤꯒꯤ ꯃꯈꯥꯗ ꯏꯁꯥꯒꯤ ꯅꯦꯝ ꯑꯃꯗꯤ ꯗꯦꯠ ꯑꯣꯐ ꯐꯣꯇꯣꯁꯦ ꯍꯥꯞꯄꯤꯒꯗꯕꯅꯤꯀꯣ꯫ ꯍꯥꯞꯇꯣꯏꯁꯦ ꯃꯌꯥꯝ ꯗꯦꯠ ꯑꯣꯐ ꯕꯥꯔꯊ ꯅꯠꯇꯦꯀꯣ, ꯗꯦꯠ ꯑꯣꯐ ꯐꯣꯇꯣꯁꯦ꯫ ꯑꯩꯈꯣꯏꯅ ꯐꯣꯇꯣ ꯂꯧꯈꯤꯕ ꯅꯨꯃꯤꯠꯁꯦ, ꯑꯁꯤꯒꯤ ꯗꯦꯠꯁꯦ ꯍꯥꯞꯄꯤꯒꯗꯕꯅꯤꯀꯣ꯫ ꯑꯗꯨꯒ ꯁꯤꯗ ꯊꯥꯒꯗꯕ ꯗꯦꯠꯁꯦ 24 ꯑꯦꯄ꯭ꯔꯤꯜꯒꯤ ꯃꯃꯥꯡꯒꯤ ꯗꯦꯠ ꯑꯣꯏꯕ ꯌꯥꯗꯦꯀꯣ, 24 ꯑꯦꯄ꯭ꯔꯤꯜꯒꯤ ꯃꯇꯨꯡꯗ ꯂꯥꯛꯄ ꯗꯦꯠ ꯑꯣꯏꯒꯗꯕꯅꯤ꯫ ꯑꯗꯨꯒ ꯑꯩꯈꯣꯏꯅ ꯐꯣꯇꯣꯁꯦ ꯅꯝ ꯃꯇꯝꯗ ꯏꯁꯥꯒꯤ ꯐꯦꯁꯁꯦ 3/4ꯃꯨꯛꯀꯤ ꯆꯥꯡꯗꯤ, ꯍꯥꯏꯗꯤ ꯐꯣꯇꯣꯁꯤꯗ ꯑꯩꯈꯣꯏꯒꯤ ꯐꯦꯁꯁꯦ ꯐꯖꯅ ꯎꯍꯟꯒꯗꯕꯅꯤꯀꯣ꯫ ꯏꯁꯥꯒꯤ ꯅꯥꯀꯣꯡ ꯑꯅꯤꯃꯛ ꯂꯣꯏꯅ ꯎꯍꯟꯒꯗꯕꯅꯤ꯫ ꯑꯗꯨꯒ ꯑꯩꯈꯣꯏꯅ ꯐꯣꯇꯣꯁꯤꯗ ꯂꯩꯈꯤꯕ ꯏꯁꯥꯒꯤ ꯅꯨꯄꯥ ꯑꯣꯏꯔꯒꯅ ꯑꯩꯈꯣꯏꯒꯤ ꯀꯣꯏ ꯍꯧꯕꯒꯤ ꯐꯤꯕꯝꯅꯆꯤꯡꯕ, ꯁꯤꯒꯨꯝꯕꯒꯤ ꯐꯤꯕꯝꯁꯤ ꯑꯦꯛꯖꯥꯝ ꯂꯥꯛꯄ ꯃꯇꯝꯗꯒ ꯆꯞ ꯃꯥꯟꯅꯒꯗꯕꯅꯤ ꯍꯥꯏꯅ ꯅꯣꯇꯤꯐꯤꯀꯦꯁꯟꯁꯤꯗ ꯌꯥꯎꯔꯤꯀꯣ꯫ ꯁꯤꯒꯤ ꯄ꯭ꯔꯣꯁꯦꯁꯁꯤꯡꯁꯤ ꯃꯌꯥꯝ ꯐꯖꯅ ꯐꯣꯂꯣ ꯇꯧꯕꯤꯌꯨꯀꯣ꯫ ꯐꯣꯇꯣ ꯑꯞꯂꯣꯗ ꯇꯧꯕꯅꯆꯤꯡꯕ ꯁꯨꯝꯕꯁꯤ ꯌꯥꯝꯅ ꯃꯔꯨ ꯑꯣꯏꯕꯅꯤ ꯑꯦꯛꯖꯥꯝ ꯊꯥꯕ ꯃꯇꯝꯗꯗꯤ꯫ ꯑꯗꯨꯒ ꯃꯥꯒꯤ ꯚꯦꯀꯦꯟꯁꯤ ꯑꯁꯤ 506 ꯚꯦꯀꯦꯟꯁꯤꯅꯤꯀꯣ, ꯑꯣꯜ ꯏꯟꯗꯤꯌꯥꯒꯤ ꯑꯣꯏꯅ꯫ BSFꯀꯤ ꯚꯦꯀꯦꯟꯁꯤꯗ 186ꯅꯤ, CRPFꯇ 120 ꯚꯦꯀꯦꯟꯁꯤꯅꯤ, CISFꯇꯁꯨ ꯃꯌꯥꯝ ꯚꯦꯀꯦꯟꯁꯤ ꯑꯁꯤ 100ꯅꯤꯀꯣ, ITBPꯗ ꯚꯦꯀꯦꯟꯁꯤ 58 ꯑꯣꯏꯒꯅꯤ, SSBꯗ ꯚꯦꯀꯦꯟꯁꯤ 42 ꯑꯣꯏꯒꯅꯤꯀꯣ꯫ ꯕꯣꯠ ꯃꯦꯜ ꯑꯦꯟ ꯐꯤꯃꯦꯜ ꯑꯅꯤꯃꯛꯀꯤ ꯚꯦꯀꯦꯟꯁꯤꯅꯤ ꯃꯌꯥꯝ ꯁꯤꯁꯦ꯫ ꯑꯗꯣ ꯃꯌꯥꯝ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯇꯦꯖꯕꯨꯛ ꯍꯥꯏꯕ ꯑꯦꯞꯁꯦ ꯗꯥꯎꯟꯂꯣꯗ ꯇꯧꯕꯤꯌꯨ꯫ ꯇꯦꯖꯕꯨꯛꯁꯤꯒꯤ ꯏꯌꯔꯂꯤ ꯄꯥꯁ ꯄ꯭ꯔꯣꯁꯦ ꯍꯧꯖꯤꯛ ꯑꯣꯐꯔ ꯌꯥꯝꯅ ꯄꯤꯔꯤꯀꯣ, ꯔꯨꯄꯤꯁ 307ꯗ ꯆꯍꯤ ꯑꯃꯗ ꯂꯥꯛꯏꯕ ꯊꯕꯛ ꯈꯨꯗꯤꯡꯃꯛꯀꯤ ꯄ꯭ꯔꯤꯚꯤꯌꯁ ꯌꯔ ꯀꯣꯏꯁꯟ, ꯃꯣꯛ ꯇꯦꯁꯅꯆꯤꯡꯕ, ꯆꯦꯞꯇꯔ ꯇꯦꯁ, ꯑꯗꯨꯗꯤ ꯁꯦꯛꯁꯟ ꯇꯦꯁꯅꯆꯤꯡꯕ ꯂꯣꯏꯅ ꯐꯪꯒꯅꯤꯀꯣ꯫ ꯁꯤꯒꯤ ꯂꯤꯃꯤꯇꯦꯠ ꯄꯦꯔꯤꯌꯗꯀꯤ ꯁꯦꯜꯅꯦ, 27ꯗꯩꯅ 30 ꯑꯦꯄ꯭ꯔꯤꯜ ꯐꯥꯎꯒꯤ ꯃꯅꯨꯡꯗ ꯃꯌꯥꯝ ꯂꯩꯕꯤꯍꯧꯕ ꯇꯥꯔꯒꯗꯤ ꯁꯤꯒꯤ ꯑꯣꯐꯔꯁꯦ ꯐꯪꯗꯣꯏꯅꯤꯀꯣ꯫ ꯂꯩꯗ꯭ꯔꯤꯉꯩꯗ ꯃꯌꯥꯝꯅ ꯑꯦꯄ꯭ꯂꯥꯏ ꯀꯄꯟ ꯍꯥꯏꯅ ꯌꯥꯎꯕꯅꯤ, ꯑꯗꯨꯗ T2M ꯍꯥꯏꯕ ꯀꯣꯗꯁꯦ ꯁꯤꯖꯤꯟꯅꯕꯤꯌꯨ, 12%ꯒꯤ ꯗꯤꯁꯀꯥꯎꯟ ꯐꯪꯒꯅꯤꯀꯣ꯫ ꯑꯁꯤꯒꯤ ꯑꯣꯐꯔ ꯃꯅꯨꯡꯁꯤꯗ ꯃꯌꯥꯝꯅ ꯇꯦꯛꯁꯕꯨꯛ ꯄꯥꯁ ꯄ꯭ꯔꯣꯁꯦ ꯂꯩꯕ ꯃꯇꯝꯗ IPLꯒꯤ ꯇꯤꯀꯦꯠ ꯐꯪꯕꯒꯤ ꯆꯥꯟꯁꯁꯨ ꯄꯤꯒꯅꯤꯀꯣ꯫ ꯑꯗꯣ ꯗꯥꯎ ꯌꯥꯕ ꯏꯆꯤꯜ ꯏꯅꯥꯎꯁꯤꯡꯗꯤ ꯁꯤꯁꯨ ꯐꯪꯗꯣꯏꯅꯤ꯫ ꯑꯗꯨꯅ ꯃꯌꯥꯝ ꯇꯦꯛꯁꯕꯨꯛ ꯏꯌꯔꯂꯤ ꯄꯥꯁ ꯄ꯭ꯔꯣ ꯂꯩꯕꯒꯤ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯃꯒꯦꯀꯣ꯫ ꯑꯗꯨꯒ ꯃꯌꯥꯝ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯃꯇꯝꯗ ꯃꯦꯠꯁꯀꯤ ꯁꯦꯛꯁꯟꯁꯤꯅ ꯃꯌꯥꯝꯅ ꯈ꯭ꯋꯥꯏꯗꯒꯤ ꯂꯨꯏꯅ ꯍꯥꯏꯔꯛꯄꯒꯤ ꯃꯇꯨꯡ ꯏꯟꯅ ꯑꯩꯅ ꯃꯦꯠꯁꯀꯤ ꯀꯣꯆꯤꯡ ꯀ꯭ꯂꯥꯁꯁꯦ ꯇꯧꯅꯕꯒꯤꯗꯃꯛꯇ ꯌꯨꯇ꯭ꯌꯨꯕꯇ ꯑꯅꯧꯕ ꯆꯦꯅꯦꯜ ꯑꯃ ꯍꯥꯡꯖꯕꯅꯤꯀꯣ꯫ ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯔꯤꯕ ꯌꯨꯇ꯭ꯌꯨꯕ ꯆꯦꯅꯦꯜꯁꯤꯗ ꯃꯌꯥꯝ ꯃꯦꯠꯁꯀꯤ ꯀꯝꯄ꯭ꯂꯤꯠ ꯀꯣꯔꯁ ꯇꯧꯔꯤꯀꯣ꯫ ꯐꯥꯎꯟꯗꯦꯁꯟꯗꯒꯤ ꯍꯧꯔꯒ, ꯕꯦꯁꯤꯛꯇꯒꯤ ꯍꯧꯔꯒ ꯃꯌꯥꯝ ꯑꯦꯗꯚꯥꯟꯁ ꯂꯦꯚꯦꯜ ꯐꯥꯎ ꯀꯥꯕ ꯌꯥꯅꯕ ꯃꯌꯥꯝ ꯁ꯭ꯃꯥꯔꯠ ꯑꯦꯄ꯭ꯔꯣꯆꯇ ꯀꯣꯏꯁꯟ ꯑꯃꯁꯤ 10 ꯁꯦꯀꯦꯟ, 20 ꯁꯦꯀꯦꯟ ꯐꯥꯎꯒꯤ ꯃꯅꯨꯡꯗ ꯂꯣꯏꯅ ꯐꯖꯅ ꯍꯣꯠꯄ ꯌꯥꯅꯕꯒꯤꯗꯃꯛꯇ ꯆꯦꯞꯇꯔꯁꯦ ꯍꯧꯕꯗꯒꯤ ꯍꯧꯅ ꯄꯥꯔꯁꯦꯟꯇꯦꯖꯀꯤ ꯕꯦꯁꯤꯛꯇꯒꯤ ꯍꯧꯔꯒ ꯀ꯭ꯂꯥꯁ ꯂꯧꯔꯤꯀꯣ꯫ ꯃꯌꯥꯝ ꯌꯨꯇ꯭ꯌꯨꯕꯇ ꯂꯥꯏꯚ ꯀ꯭ꯂꯥꯁꯅꯤ, 9 PMꯗ ꯑꯗꯨꯝ ꯀ꯭ꯂꯥꯁꯁꯦ ꯇꯧꯕꯅꯤꯀꯣ, ꯂꯥꯏꯚꯇ ꯇꯧꯕꯅꯤꯀꯣ꯫ ꯃꯌꯥꯝꯅ ꯈꯪꯗꯕ ꯂꯩꯔꯒꯁꯨ ꯗꯥꯎꯠꯁꯤꯡ ꯂꯥꯏꯚ ꯏꯟꯇꯔꯦꯛꯁꯟꯒꯤ ꯊ꯭ꯔꯨꯗ ꯂꯣꯏꯅ ꯈꯪꯕ ꯌꯥꯒꯅꯤꯀꯣ꯫ ꯑꯗꯨꯅ ꯃꯌꯥꯝ ꯁꯤꯒꯤ ꯑꯅꯧꯕ ꯌꯨꯇ꯭ꯌꯨꯕ ꯆꯦꯅꯦꯜ ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯕꯁꯦ ꯃꯌꯥꯝ ꯁꯕꯁꯀ꯭ꯔꯥꯏꯕ ꯇꯧꯁꯤꯟꯕꯤꯔꯣ, ꯑꯗꯨꯒ ꯑꯦꯛꯖꯥꯝꯁꯤꯡ ꯑꯁꯤ ꯄꯨꯟꯅ ꯀ꯭ꯔꯦꯛ ꯇꯧꯅꯕ ꯍꯣꯠꯅꯃꯤꯟꯅꯔꯁꯤꯀꯣ꯫ ꯁꯤꯗ ꯃꯌꯥꯝ ꯀ꯭ꯂꯥꯁ ꯃꯌꯥꯝ ꯂꯧꯈ꯭ꯔꯦꯀꯣ꯫ ꯀ꯭ꯂꯥꯁꯁꯤꯡ ꯑꯁꯤ ꯂꯥꯏꯚꯇ ꯇꯧꯈꯤꯕ ꯀ꯭ꯂꯥꯁꯁꯤꯡꯁꯦ ꯃꯌꯥꯝ ꯄ꯭ꯂꯦꯂꯤꯁ ꯑꯃ ꯁꯦꯝꯃꯒ ꯇꯣꯉꯥꯟꯅ ꯃꯌꯥꯝꯒꯤꯗꯃꯛꯇ ꯔꯦꯀꯣꯔꯗꯦꯠ ꯑꯣꯏꯅꯁꯨ ꯂꯣꯏꯅ ꯐꯪꯍꯜꯂꯤꯀꯣ꯫ ꯑꯗꯨꯅ ꯃꯌꯥꯝ ꯑꯦꯅꯤ ꯒꯣꯔꯃꯦꯟ ꯖꯣꯕꯀꯤ ꯄ꯭ꯔꯤꯄꯦꯔꯦꯁꯟ ꯇꯧꯕ ꯃꯇꯝꯗ ꯂꯣꯏꯅ ꯀꯥꯟꯅꯒꯅꯤ꯫ ꯁꯤꯒꯤ ꯚꯤꯗꯤꯑꯣꯁꯤꯡ ꯑꯁꯤ ꯌꯦꯡꯕꯤꯔꯣ, ꯑꯗꯨꯒ ꯑꯦꯛꯖꯥꯝꯁꯤꯡ ꯑꯁꯤꯗ ꯍꯪꯉꯤꯕ ꯃꯦꯠꯁꯀꯤ ꯄꯣꯔꯁꯟꯁꯦ ꯂꯣꯏꯅ ꯂꯥꯏꯊꯣꯛꯅꯕ ꯍꯣꯠꯅꯃꯤꯟꯅꯔꯁꯤꯀꯣ꯫ ꯃꯌꯥꯝ ꯁ꯭ꯃꯥꯔꯠ ꯑꯦꯄ꯭ꯔꯣꯆꯇ ꯂꯣꯏꯅ ꯇꯧꯒꯅꯤ꯫ ꯀꯣꯏꯁꯟ ꯑꯃ ꯍꯣꯠꯄꯗ ꯃꯌꯥꯝ ꯃꯦꯊꯠꯁꯤꯡ ꯑꯁꯤ ꯁ꯭ꯃꯥꯔꯠ ꯑꯦꯄ꯭ꯔꯣꯆꯇ ꯃꯈꯜ ꯂꯩꯕ ꯈꯨꯗꯤꯡꯃꯛ ꯂꯣꯏꯅ ꯃꯌꯥꯝꯗ ꯈꯪꯍꯟꯖꯒꯅꯤꯀꯣ꯫ ꯈ꯭ꯋꯥꯏꯗꯒꯤ ꯇꯦꯟꯕ ꯃꯦꯊꯠ ꯑꯃꯗꯤ ꯈ꯭ꯋꯥꯏꯗꯒꯤ ꯀꯣꯏꯁꯟ ꯈꯨꯗꯤꯡꯃꯛ ꯍꯣꯠꯄ ꯌꯥꯕ ꯃꯦꯊꯠꯁꯨ ꯂꯣꯏꯅ ꯇꯥꯛꯀꯅꯤꯀꯣ꯫ ꯑꯗꯨꯅ ꯌꯥꯝꯅ ꯀꯥꯟꯅꯕ ꯌꯨꯇ꯭ꯌꯨꯕ ꯆꯦꯅꯦꯜꯅꯤ ꯃꯌꯥꯝꯒꯤꯗꯃꯛꯇ꯫ ꯃꯌꯥꯝꯅ ꯊꯥꯅꯔꯤꯕ ꯊꯕꯛꯁꯤꯡ ꯑꯁꯤ ꯂꯣꯏꯅ ꯌꯥꯔꯕ ꯃꯑꯣꯡꯗ ꯕꯦꯁꯤꯛꯇꯒꯤ ꯍꯧꯔꯒ SSCꯒꯤ ꯑꯦꯛꯖꯥꯝ, CGL ꯃꯦꯟꯁꯅꯆꯤꯡꯕ, RPFꯀꯤ ꯑꯃꯗꯤ UPSCꯒꯤ CSAT, UPSCꯒꯤ ꯑꯦꯁꯤꯁꯇꯦꯟ ꯀꯃꯥꯟꯗꯦꯟꯗ ꯍꯪꯉꯤꯕ ꯀꯣꯏꯁꯟ ꯁꯤꯁꯤꯡꯁꯦ ꯂꯣꯏꯅ ꯑꯦꯞꯇꯤꯇ꯭ꯌꯨꯠꯀꯤ ꯀꯣꯏꯁꯟꯁꯤꯡ ꯂꯣꯏꯅ ꯉꯝꯅꯕꯒꯤꯗꯃꯛꯇ ꯃꯌꯥꯝ ꯍꯥꯏ ꯂꯦꯚꯦꯜꯗ ꯁꯦꯝꯃꯛꯀꯦ꯫ ꯍꯥꯏꯗꯤ ꯑꯗꯨ ꯃꯌꯥꯝꯅ ꯁꯕꯁꯀ꯭ꯔꯥꯏꯕ ꯇꯧꯁꯤꯟꯕꯤꯔꯣ, ꯁꯞꯄꯣꯔꯠ ꯈꯔ ꯇꯧꯕꯤꯔꯣꯀꯣ꯫ ꯑꯗꯨꯒ CAPFꯀꯤ ꯑꯦꯁꯤꯁꯇꯦꯟ ꯀꯃꯥꯟꯗꯦꯟꯒꯤ ꯔꯤꯇꯟ ꯑꯦꯛꯖꯥꯃꯤꯅꯦꯁꯟꯁꯤ ꯑꯍꯥꯟꯕꯗ ꯄꯦꯄꯔ 1ꯅꯤ꯫ ꯄꯦꯄꯔ 1 ꯑꯁꯤ ꯖꯦꯅꯔꯦꯜ ꯑꯦꯕꯤꯂꯤꯇꯤ ꯑꯦꯟ ꯏꯟꯇꯦꯂꯤꯖꯦꯟꯁ ꯍꯥꯏꯀꯣ꯫ ꯁꯤꯗ ꯃꯥꯔꯛꯁꯦ 250 ꯑꯣꯏꯒꯅꯤ꯫ ꯀꯣꯏꯁꯟ ꯑꯃꯃꯝꯗ ꯃꯌꯥꯝ ꯃꯥꯔꯛ 2 ꯀꯦꯔꯤ ꯇꯧꯒꯅꯤꯀꯣ꯫ ꯅꯦꯒꯦꯇꯤꯚ ꯃꯥꯔꯀꯤꯡ ꯂꯩꯒꯅꯤ꯫ ꯂꯦꯡꯒ꯭ꯋꯦꯖꯁꯤ ꯏꯪꯂꯤꯁ ꯑꯃꯗꯤ ꯍꯤꯟꯗꯤꯗ ꯄ꯭ꯔꯤꯟ ꯇꯧꯔꯛꯀꯅꯤꯀꯣ꯫ ꯑꯗꯨ ꯃꯌꯥꯝ ꯄꯦꯖ ꯑꯃꯅ ꯏꯪꯂꯤꯁ, ꯄꯦꯖ ꯑꯃꯅ ꯍꯤꯟꯗꯤ ꯑꯣꯏꯕꯗꯣ ꯑꯗꯨꯃꯥꯏꯅ ꯂꯥꯛꯇꯣꯏꯅꯤꯀꯣ꯫ ꯑꯦꯛꯖꯥꯝꯒꯤ ꯇꯥꯏꯃꯤꯡ ꯑꯁꯤ 10 AMꯗꯒꯤ ꯍꯧꯔꯒ 12 PM ꯐꯥꯎ ꯑꯣꯏꯒꯅꯤꯀꯣ꯫ ꯄꯨꯡ 3ꯒꯤ ꯃꯇꯝꯅꯤꯀꯣ꯫ ꯑꯁꯤꯗ ꯃꯌꯥꯝ ꯄꯨꯡ 2ꯒꯤ ꯃꯇꯝꯅꯤ꯫ ꯑꯁꯤꯗ 2 ꯑꯋꯥꯔꯁꯀꯤ ꯑꯦꯛꯖꯥꯝꯅꯤꯀꯣ꯫ ꯑꯁꯤꯗ ꯃꯌꯥꯝ ꯑꯦꯛꯖꯥꯝꯁꯤꯡ ꯑꯁꯤ ꯄꯦꯟ ꯄꯦꯄꯔ ꯃꯣꯗꯇ ꯇꯧꯗꯣꯏꯅꯤ, ꯑꯩꯈꯣꯏꯅ ꯗꯥꯔꯀꯟ ꯇꯧꯔꯒ ꯇꯧꯕꯗꯣ ꯑꯣꯏꯗꯣꯏꯅꯤ꯫ 1 ꯗꯦ ꯑꯦꯛꯖꯥꯝꯅꯤꯀꯣ꯫ 4 ꯑꯥꯒꯁꯇ ꯑꯦꯛꯖꯥꯝꯁꯦ ꯁꯤꯟꯗꯣꯏꯅꯤ꯫ ꯑꯗꯨꯒ ꯑꯌꯨꯛꯇꯅ ꯖꯦꯅꯔꯦꯜ ꯑꯦꯕꯤꯂꯤꯇꯤ ꯑꯦꯟ ꯏꯟꯇꯦꯂꯤꯖꯦꯟꯁꯀꯤ ꯄꯦꯄꯔꯁꯦ ꯊꯥꯔꯅꯤ꯫ ꯑꯗꯨꯒ ꯅꯨꯡꯊꯤꯟ, ꯅꯨꯡꯗꯥꯡꯋꯥꯏꯔꯝ, ꯏꯚꯤꯅꯤꯡꯗꯅ ꯑꯦꯁꯦ ꯔꯥꯏꯇꯤꯡ ꯂꯩꯒꯅꯤꯀꯣ꯫ ꯏꯪꯂꯤꯁꯀꯤ ꯕꯦꯁꯤꯛ ꯑꯦꯛꯖꯥꯝꯁꯤꯡ ꯇꯧꯒꯅꯤ꯫ ꯁꯤꯗ ꯑꯦꯁꯦ ꯔꯥꯏꯇꯤꯡ ꯌꯥꯎꯒꯅꯤ, ꯄ꯭ꯔꯤꯁꯦꯁ ꯔꯥꯏꯇꯤꯡ ꯌꯥꯎꯒꯅꯤ, ꯀꯝꯄ꯭ꯔꯤꯍꯦꯟꯁꯟꯅꯆꯤꯡꯕ, ꯂꯦꯡꯒ꯭ꯋꯦꯖꯀꯤ ꯀꯝꯃ꯭ꯌꯨꯅꯤꯀꯦꯁꯟ ꯁ꯭ꯀꯤꯜꯅꯆꯤꯡꯕ, ꯂꯣꯏ ꯒ꯭ꯔꯥꯃꯥꯔꯒꯤ ꯕꯦꯁꯤꯛ ꯔꯨꯜꯅꯆꯤꯡꯕ ꯂꯣꯏ ꯌꯥꯎꯒꯅꯤꯀꯣ꯫ ꯁꯤꯗ ꯑꯦꯁꯦꯗ 80 ꯃꯥꯔꯛꯁ ꯀꯦꯔꯤ ꯇꯧꯒꯅꯤ, ꯂꯦꯡꯒ꯭ꯋꯦꯖ ꯁ꯭ꯀꯤꯜꯗ 120 ꯃꯥꯔꯛ ꯀꯦꯔꯤ ꯇꯧꯒꯅꯤꯀꯣ꯫ ꯁꯤꯒꯤ ꯇꯥꯏꯃꯤꯡꯁꯤꯅ 2 PMꯗꯒꯤ ꯍꯧꯔꯒ 5 PM, ꯄꯨꯡ 3ꯒꯤ ꯃꯇꯝ ꯄꯤꯒꯅꯤꯀꯣ꯫ ꯑꯦꯛꯖꯥꯝ ꯑꯁꯤ ꯅꯣꯡꯃꯗ ꯄꯨꯟꯅ ꯊꯥꯃꯤꯟꯅꯗꯣꯏꯅꯤꯀꯣ꯫ ꯑꯦꯛꯖꯥꯝ ꯁꯦꯟꯇꯔꯁꯤꯁꯨ ꯃꯅꯤꯄꯨꯔꯒꯤ ꯑꯣꯏꯅ ꯏꯝꯐꯥꯜꯗ ꯇꯥꯒꯅꯤꯀꯣ꯫ ꯑꯗꯨꯅ ꯃꯌꯥꯝ ꯑꯇꯣꯞꯄ ꯁ꯭ꯇꯦꯠꯇ ꯀꯩꯁꯨ ꯇꯥꯔꯣꯏ꯫ ꯑꯇꯣꯞꯄ ꯁ꯭ꯇꯦꯠꯇ ꯇꯥꯅꯤꯡꯕ ꯇꯥꯔꯒꯁꯨ ꯑꯩꯈꯣꯏꯅ ꯄ꯭ꯔꯤꯐꯔꯦꯟꯁ ꯈꯟꯕ ꯃꯇꯝꯗ ꯄ꯭ꯔꯤꯐꯔꯦꯟꯁꯇ ꯈꯜꯍꯧꯒꯗꯕꯅꯤꯀꯣ꯫ ꯐꯣꯝꯁꯦ ꯊꯥꯖꯤꯟꯕ ꯃꯇꯝꯗ ꯃꯌꯥꯝ ꯄ꯭ꯔꯤꯐꯔꯦꯟꯁꯁꯦ ꯁ꯭ꯇꯦꯠ ꯃꯔꯤ, ꯁꯤꯇꯤ ꯃꯔꯤ ꯈꯟꯕ ꯌꯥꯒꯅꯤꯕ꯫ ꯁꯤꯇꯤ ꯃꯔꯤꯁꯤꯗ ꯑꯩꯈꯣꯏꯅ ꯐꯥꯔꯁ ꯀꯝ ꯐꯥꯔꯁ ꯁꯔꯚꯀꯤ ꯃꯑꯣꯡꯗ ꯁꯦꯟꯇꯔꯁꯦ ꯄꯤꯔꯛꯇꯣꯏꯅꯤ꯫ ꯑꯗꯨꯅ ꯃꯌꯥꯝ ꯐꯣꯝꯁꯦ ꯉꯟꯅ ꯊꯥꯖꯤꯟꯕꯤꯕ ꯇꯥꯔꯒꯗꯤ ꯁꯦꯟꯇꯔꯁꯤ ꯃꯅꯤꯄꯨꯔꯗ ꯂꯣꯏ ꯇꯥꯗꯣꯏꯅꯤꯀꯣ, ꯏꯝꯐꯥꯜꯗ ꯇꯥꯗꯣꯏꯅꯤ꯫ ꯑꯗꯨꯅ ꯃꯌꯥꯝ ꯐꯣꯝꯁꯦ ꯉꯟꯅ ꯊꯥꯖꯤꯟꯕꯤꯔꯣ꯫ ꯑꯗꯨꯒ ꯃꯥꯒꯤ ꯐꯤꯖꯤꯀꯦꯜ ꯁ꯭ꯇꯦꯟꯗꯔꯠ ꯇꯦꯁꯁꯦ, ꯍꯥꯏꯠꯁꯦ ꯃꯦꯜꯒꯤ ꯑꯣꯏꯅ 165 ꯁꯦꯟꯇꯤꯃꯤꯇꯔꯅꯤ ꯃꯤꯅꯤꯃꯝꯗ, ꯐꯤꯃꯦꯜꯒꯤ ꯑꯣꯏꯅ 157 ꯁꯦꯟꯇꯤꯃꯤꯇꯔꯅꯤ꯫ ꯃꯦꯜꯒꯤ ꯆꯦꯁ ꯃꯦꯖꯔꯃꯦꯟꯁꯤ 81 ꯁꯦꯟꯇꯤꯃꯤꯇꯔꯅꯤ꯫ ꯃꯤꯅꯤꯃꯝ ꯑꯦꯛꯁꯄꯥꯟꯁꯟꯗ 5 ꯁꯦꯟꯇꯤꯃꯤꯇꯔ ꯉꯝꯒꯗꯕꯅꯤꯀꯣ꯫ ꯑꯗꯨꯒ ꯋꯦꯠꯁꯦ ꯃꯦꯜꯒꯤ ꯑꯣꯏꯅ ꯃꯤꯅꯤꯃꯝꯁꯤ 50 kg ꯑꯣꯏꯒꯗꯕꯅꯤ, ꯐꯤꯃꯦꯜꯒꯤꯅ 46 kg ꯑꯣꯏꯒꯗꯕꯅꯤꯀꯣ꯫ ꯃꯤꯅꯤꯃꯝꯅꯤꯀꯣ ꯁꯤꯗ ꯍꯥꯏꯔꯤꯁꯦ꯫ ꯑꯗꯨꯒ ꯐꯤꯠꯅꯦꯁ ꯇꯦꯁꯁꯤ ꯑꯍꯥꯟꯕꯗ ꯃꯦꯜꯒꯤ 100 ꯃꯤꯇꯔ ꯔꯦꯁꯁꯤ 16 ꯁꯦꯀꯦꯟ ꯐꯥꯎꯒꯤ ꯃꯅꯨꯡꯗ ꯉꯝꯒꯗꯕꯅꯤ, ꯐꯤꯃꯦꯜꯒꯤ 100 ꯃꯤꯇꯔ ꯔꯦꯁꯁꯤꯅ 18 ꯁꯦꯀꯦꯟꯒꯤ ꯃꯅꯨꯡꯗ ꯉꯝꯕ ꯑꯣꯏꯒꯗꯕꯅꯤꯀꯣ꯫ ꯑꯗꯨꯒ 800 ꯃꯤꯇꯔ ꯔꯦꯁ ꯑꯁꯤ ꯃꯦꯜꯒꯤ ꯑꯣꯏꯅ 3 ꯃꯤꯅꯠꯁ 45 ꯁꯦꯀꯦꯟ ꯐꯥꯎꯒꯤ ꯃꯅꯨꯡꯗ ꯉꯝꯒꯗꯕꯅꯤ, ꯐꯤꯃꯦꯜꯒꯤꯅ 4 ꯃꯤꯅꯠꯁ 45 ꯁꯦꯀꯦꯟ ꯐꯥꯎꯒꯤ ꯃꯅꯨꯡꯗ ꯉꯝꯒꯗꯕꯅꯤꯀꯣ꯫ ꯂꯣꯡ ꯖꯝꯞ ꯑꯁꯤ ꯆꯥꯟꯁ ꯑꯍꯨꯝ ꯂꯣꯏ ꯄꯤꯒꯅꯤꯀꯣ, ꯃꯦꯜ ꯑꯃꯗꯤ ꯐꯤꯃꯦꯜ꯫ ꯃꯦꯜꯒꯤ ꯑꯣꯏꯅ 3.5 ꯃꯤꯇꯔ ꯆꯣꯡꯕ ꯉꯝꯒꯗꯕꯅꯤ, ꯐꯤꯃꯦꯜꯒꯤꯅ 3 ꯃꯤꯇꯔ ꯆꯣꯡꯕ ꯉꯝꯒꯗꯕꯅꯤꯀꯣ꯫ ꯁꯣꯠ ꯄꯨꯠ ꯑꯁꯤ ꯃꯦꯜꯇꯪꯒꯤꯅꯤꯀꯣ꯫ ꯁꯣꯠ ꯄꯨꯠꯁꯤ 7.26 ꯀꯤꯂꯣ ꯂꯨꯝꯕ ꯁꯣꯠ ꯄꯨꯠꯀꯤ ꯌꯣꯠ ꯑꯁꯤ ꯃꯌꯥꯝ 4.5 ꯃꯤꯇꯔ ꯂꯪꯕ ꯉꯝꯕ ꯀꯦꯟꯗꯤꯗꯦꯠ ꯑꯣꯏꯒꯗꯕꯅꯤꯀꯣ꯫ ꯁꯤꯅ ꯐꯤꯖꯤꯀꯦꯜ ꯐꯤꯠꯅꯦꯁꯀꯤꯅꯤ ꯃꯌꯥꯝ꯫ ꯁꯤ ꯂꯣꯏꯔ ꯃꯇꯨꯡꯗ ꯏꯟꯇꯔꯚ꯭ꯌꯨꯒꯤ ꯔꯥꯎꯟ ꯂꯩꯒꯅꯤꯀꯣ꯫ ꯁꯤꯗ ꯇꯧꯒꯗꯧꯔꯤꯕ ꯏꯟꯇꯔꯚ꯭ꯌꯨꯁꯤ ꯃꯌꯥꯝ ꯑꯇꯣꯞꯄ SSBꯒꯤ ꯏꯟꯇꯔꯚ꯭ꯌꯨ 5 ꯗꯦꯖꯀꯤ ꯇꯧꯕꯗꯣ ꯑꯗꯨꯒ ꯃꯥꯟꯅꯗꯦꯀꯣ꯫ ꯁꯤꯗꯤ ꯄꯔꯁꯣꯅꯦꯂꯤꯇꯤ ꯇꯦꯁꯀꯤ ꯏꯟꯇꯔꯚ꯭ꯌꯨ ꯈꯛꯇꯅꯤ, 1 ꯗꯦꯒꯤ ꯏꯟꯇꯔꯚ꯭ꯌꯨꯅꯤꯀꯣ꯫ ꯁꯤꯒꯤ 1 ꯗꯦꯒꯤ ꯏꯟꯇꯔꯚ꯭ꯌꯨꯁꯤꯅ ꯃꯥꯔꯛ ꯀꯦꯔꯤ ꯇꯧꯔꯤꯁꯦ 150 ꯃꯥꯔꯛꯁ ꯑꯣꯏꯒꯅꯤꯀꯣ꯫ ꯑꯗꯨꯒ ꯃꯥꯒꯤ ꯃꯦꯔꯤꯠ ꯂꯤꯁ ꯂꯦꯞꯄꯁꯤ ꯔꯤꯇꯟ ꯑꯦꯛꯖꯥꯃꯤꯅꯦꯁꯟꯗ ꯇꯧꯈꯤꯕꯁꯤꯒ ꯄꯔꯁꯣꯅꯦꯂꯤꯇꯤ ꯇꯦꯁꯁꯤꯒ ꯑꯅꯤꯁꯤ ꯄꯨꯟꯁꯤꯜꯂꯒ ꯃꯦꯔꯤꯠ ꯂꯤꯁ ꯂꯦꯞꯀꯅꯤꯀꯣ꯫ ꯑꯗꯨꯒ ꯃꯥꯒꯤ ꯀꯠ ꯑꯣꯐꯁꯤ ꯃꯃꯥꯡꯗ ꯂꯩꯈꯤꯕ ꯀꯠ ꯑꯣꯐꯁꯤꯡ ꯆꯥꯎꯔꯥꯛꯅ ꯍꯥꯏꯖꯒꯦ꯫ ꯖꯦꯅꯔꯦꯜꯒꯤ ꯑꯣꯏꯅ ꯄꯦꯄꯔ 1ꯒꯤ ꯀꯠ ꯑꯣꯐꯁꯤ 107ꯗꯩꯅ 112 ꯐꯥꯎꯒꯤ ꯆꯥꯡ ꯑꯣꯏꯈꯤꯀꯣ꯫ ꯄꯦꯄꯔ 1 ꯄ꯭ꯂꯁ 2ꯗꯅ 450ꯒꯤ ꯃꯅꯨꯡꯗꯅꯤꯀꯣ ꯀꯠ ꯑꯣꯐꯁꯦ, 190ꯗꯩꯅ 200 ꯐꯥꯎꯒꯤ ꯆꯥꯡ ꯑꯣꯏꯀꯣ꯫ ꯁꯨꯃꯥꯏꯅ EWSꯀꯤ ꯑꯣꯏꯅ 190ꯗꯩꯅ 200 ꯐꯥꯎꯒꯤ ꯆꯥꯡ ꯑꯣꯏ꯫ STꯒꯤ ꯑꯣꯏꯅ 170ꯗꯩꯅ 180 ꯐꯥꯎꯒꯤ ꯆꯥꯡ ꯑꯣꯏ꯫ ꯁꯦꯗꯨꯜ ꯀꯥꯁꯇꯅ 178ꯇꯩꯅ 188 ꯐꯥꯎꯒꯤ ꯆꯥꯡ ꯑꯣꯏꯀꯣ꯫ 450ꯒꯤ ꯃꯅꯨꯡꯗꯅꯤꯀꯣ ꯁꯤꯒꯤ ꯀꯠ ꯑꯣꯐꯁꯦ꯫ ꯑꯗꯨꯒ ꯃꯌꯥꯝ ꯑꯦꯛꯖꯥꯝꯁꯤꯡ ꯑꯁꯤ ꯀꯝꯄꯤꯇꯤꯇꯤꯞꯇꯤ ꯑꯗꯨꯝ ꯑꯣꯏꯒꯅꯤ, UPSCꯅ ꯂꯧꯕꯅꯤꯅ ꯀ꯭ꯋꯦꯁꯟ ꯁ꯭ꯇꯦꯟꯗꯔꯗꯁꯨ ꯑꯗꯨꯝ ꯐꯖꯒꯅꯤꯀꯣ꯫ ꯑꯗꯨꯅ ꯃꯌꯥꯝ ꯐꯖꯅ ꯄ꯭ꯔꯤꯄꯦꯌꯔ ꯇꯧꯔꯨꯔꯣ, ꯑꯗꯨꯒ ꯑꯦꯛꯖꯥꯝꯁꯤꯡ ꯑꯁꯤ ꯀ꯭ꯔꯦꯛ ꯇꯧꯅꯕ ꯍꯣꯠꯅꯃꯤꯟꯅꯔꯁꯤꯀꯣ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯅꯕ ꯇꯧꯔꯒꯦ꯫ ꯃꯌꯥꯝ ꯑꯅꯧꯕ ꯖꯣꯕ ꯏꯟꯐꯣꯔꯃꯦꯁꯟ ꯂꯥꯛꯄ, ꯃꯅꯤꯄꯨꯔꯒꯤ ꯊꯕꯛꯀꯤ ꯃꯇꯥꯡ ꯑꯃꯗꯤ ꯁꯦꯟꯇ꯭ꯔꯦꯜꯒꯤ ꯖꯣꯕ ꯑꯣꯄꯣꯔꯆꯨꯅꯤꯇꯤꯅꯆꯤꯡꯕ, ꯄ꯭ꯔꯤꯄꯦꯔꯦꯁꯟ ꯇꯧꯕꯒꯤ ꯁ꯭ꯇ꯭ꯔꯦꯇꯦꯖꯤꯅꯆꯤꯡꯕ ꯃꯌꯥꯝ ꯀꯃꯦꯟ ꯁꯦꯛꯁꯟꯗ ꯑꯗꯨꯝ ꯍꯥꯏꯕꯤꯔꯝꯃꯨ, ꯑꯗꯨꯒ ꯑꯦꯛꯖꯥꯝꯁꯤꯡ ꯑꯁꯤꯒꯤꯗꯃꯛꯇ ꯄ꯭ꯔꯤꯄꯦꯔꯦꯁꯟ ꯄꯨꯟꯅ ꯇꯧꯃꯤꯟꯅꯔꯁꯤ꯫ ꯉꯁꯤꯒꯤ ꯑꯣꯏꯅꯗꯤ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ Thank you.